ꯁꯁꯤꯟꯗ꯭ꯔꯣꯕꯨ ꯑꯍꯥꯟꯕꯃꯛꯇꯗ ꯑꯩꯅ ꯇꯔꯥꯝꯅ ꯑꯣꯛꯁꯤꯟꯖꯔꯤ ꯑꯃꯁꯨꯡ ꯁꯂꯥꯝ ꯇꯧꯖꯔꯤ꯫ ꯑꯃꯁꯨꯡ ꯉꯁꯤꯒꯤ ꯐꯪꯁꯟ ꯑꯁꯤꯕꯨ ꯃꯄꯨꯡ ꯐꯥꯍꯟꯅꯦꯅ ꯂꯥꯛꯄꯤꯔꯤꯕ ꯑꯩꯒꯤ ꯅꯨꯡꯁꯤꯖꯔꯕ ꯄ꯭ꯔꯖꯥꯁꯤꯡꯕꯨꯁꯨ ꯑꯃꯨꯛꯀ ꯍꯟꯅ ꯑꯩꯅ ꯁꯂꯥꯝ ꯇꯧꯖꯔꯤ꯫ ꯉꯁꯤ ꯅꯨꯃꯤꯠ ꯑꯁꯤ ꯌꯥꯝꯅ ꯏꯃꯣꯁꯟ ꯑꯣꯏ꯫ ꯍꯖ ꯍꯥꯎꯁ ꯑꯁꯤ ꯑꯣꯏꯅꯉꯥꯏ ꯍꯣꯠꯅꯕ ꯀꯥꯟꯗ ꯑꯩꯈꯣꯏꯒꯤ ꯂꯨꯆꯤꯡꯕꯤꯔꯤꯕ ꯆꯤꯐ ꯃꯤꯅꯤꯁꯇꯔꯒꯤ ꯑꯆꯧꯕ ꯀꯟꯇ꯭ꯔꯤꯕ꯭ꯌꯨꯁꯟ ꯏꯇꯤꯍꯥꯁꯇ ꯏꯔꯝꯕ ꯌꯥꯝ ꯗꯔꯀꯥꯔ ꯑꯣꯏꯌꯦꯅ ꯑꯩꯅ ꯈꯟꯖꯩ꯫ ꯏꯕꯥꯏ ꯑꯟꯋꯥꯔꯅꯁꯨ ꯍꯥꯏꯈ꯭ꯔꯦ, ꯍꯧꯈꯤꯕ ꯃꯇꯝꯗ ꯌꯥꯝ ꯁꯦꯀꯨꯂꯔ ꯑꯣꯏ ꯍꯥꯏꯕ ꯄꯥꯔꯇꯤꯗꯨꯒꯤ ꯂꯨꯆꯤꯡꯕꯗꯨꯅ ꯂꯤꯂꯣꯡ ꯁꯝꯕ ꯃꯇꯝꯗ ꯂꯤꯂꯣꯡꯗ ꯂꯝꯕꯤ ꯄꯥꯛꯊꯣꯛꯇꯕ ꯌꯥꯗꯦꯅ ꯏꯔꯥꯡ ꯍꯧꯀꯥꯟꯗ ꯑꯗꯨꯃꯥꯏꯅ ꯃꯤꯁꯤ ꯃꯤꯅꯥ ꯊꯣꯛꯈꯤ꯫ ꯗꯤꯕꯂꯞꯃꯦꯟ ꯇꯧꯔꯛꯅꯉꯥꯏ ꯍꯣꯠꯅꯕ ꯀꯥꯟꯗ ꯇꯧꯕꯤꯔꯝꯗꯕ, ꯑꯗꯨꯒ ꯑꯩꯈꯣꯏ ꯏꯂꯦꯛꯇꯦꯠ ꯑꯃꯐꯥꯎ ꯌꯥꯎꯗꯅ, ꯑꯩꯅ ꯍꯥꯏꯖꯕꯗꯤ BJP lead government ꯑꯁꯤ ꯂꯥꯛꯄ ꯀꯥꯟꯗ ꯑꯩꯈꯣꯏ ꯂꯩꯔꯤꯕ ꯃꯤꯇꯩ ꯄꯥꯉꯜꯒꯤ ꯁꯥꯏꯠꯇꯒꯤ ꯔꯤꯄ꯭ꯔꯖꯦꯟ ꯇꯧꯅꯉꯥꯏ ꯃꯤ ꯑꯃꯐꯥꯎ ꯌꯥꯎꯗꯦ꯫ ꯑꯗꯨꯕꯨ ꯑꯩꯈꯣꯏ ꯑꯃꯐꯥꯎ ꯌꯥꯎꯗ꯭ꯔꯒꯁꯨ ꯑꯩꯈꯣꯏꯒꯤ ꯌꯥꯎꯗꯕꯒꯤ ꯑꯍꯥꯡꯕꯗꯣ ꯑꯣꯅꯔꯦꯕꯜꯅ ꯑꯌꯥꯝꯕ ꯃꯇꯝꯗ ꯑꯩꯈꯣꯏ ꯃꯤꯇꯩ ꯄꯥꯉꯜꯒꯤ ꯏꯁꯨ ꯈꯨꯗꯤꯡꯃꯛꯇ ꯀꯣꯚꯔ ꯇꯧꯔꯒ ꯂꯥꯛꯄꯤꯔꯒ ꯑꯩꯈꯣꯏ ꯄꯨꯝꯅꯃꯛꯄꯨ ꯉꯁꯤꯗꯤ ꯆꯞ ꯃꯥꯟꯅꯕ ꯃꯤꯠꯌꯦꯡꯗ ꯌꯦꯡꯕꯤꯔꯛꯄꯁꯦ ꯃꯁꯤꯗꯅꯦ ꯑꯩꯅ ꯌꯥꯝꯅ ꯏꯃꯣꯁꯟ ꯑꯣꯏ ꯍꯥꯏꯔꯤꯁꯦ꯫ ꯍꯖ ꯍꯥꯎꯁ ꯑꯁꯤ ꯑꯣꯏꯅꯉꯥꯏ ꯍꯣꯠꯅꯕ ꯀꯥꯟꯗ ꯑꯩꯈꯣꯏ ꯂꯤꯗꯔ ꯑꯩꯈꯣꯏ ꯄ꯭ꯔꯦꯁꯔ ꯃꯌꯥꯝ ꯑꯃ ꯄꯤ꯫ ꯑꯗꯨꯕꯨ ꯑꯩꯈꯣꯏ ꯂꯤꯗꯔ ꯅꯠꯇꯕ ꯕꯤꯍꯥꯏꯟ ꯗ ꯁ꯭ꯀ꯭ꯔꯤꯟꯗ ꯂꯦꯟ ꯗꯣꯅꯔ ꯑꯃꯁꯨꯡ ꯅꯠꯇꯕ ꯀꯌꯥ ꯁꯤꯚꯤꯜ ꯁꯣꯁꯥꯏꯇꯤ ꯑꯣꯔꯒꯅꯥꯏꯖꯦꯁꯟꯒꯤ ꯑꯇꯣꯞ ꯑꯇꯣꯞꯄ ꯄ꯭ꯔꯣꯐꯦꯁꯟꯗꯒꯤ ꯀꯌꯥ ꯑꯃꯅ ꯀꯟꯇ꯭ꯔꯤꯕ꯭ꯌꯨꯁꯟ ꯇꯧꯔꯛꯈꯤ꯫ ꯅꯣꯡꯃ ꯈꯪꯍꯧꯗꯅ ꯑꯩꯈꯣꯏꯒꯤ ꯆꯤꯌꯥꯔꯃꯦꯟꯒ ꯑꯩꯈꯣꯏ ꯏꯃꯥꯝ ꯁꯥꯍꯕꯀ ꯑꯩꯒꯤ ꯌꯨꯝꯗ ꯂꯥꯛꯑꯦ, ꯑꯗꯨꯒ ꯂꯦꯟ ꯂꯝꯁꯤ ꯂꯩꯔꯦꯅ ꯍꯥꯏꯕ ꯀꯥꯟꯗ ꯑꯩ ꯑꯁꯦꯡꯕꯩ ꯑꯣꯏꯅ ꯊꯥꯖꯗꯕ꯫ ꯑꯗꯨꯕꯨ ꯅꯣꯡꯉꯥꯜꯂꯒ ꯑꯩꯈꯣꯏ ꯔꯦꯖꯤꯁꯇ꯭ꯔꯦꯁꯟꯒꯤ ꯄ꯭ꯔꯣꯁꯦꯁ ꯀꯩ ꯀꯩ ꯍꯦꯛ ꯇꯧꯔꯀꯥꯟꯗ ꯑꯩꯁꯦ ꯑꯗꯨꯐꯥꯎ ꯁꯦꯡꯉꯕ ꯖꯥꯠꯂꯣꯏꯅ ꯑꯗꯨꯝ ꯑꯩ ꯈꯜꯂꯤ꯫ ꯑꯗꯨꯒ ꯑꯩ ꯃꯗꯨꯒꯤ ꯔꯦꯖꯤꯁꯇ꯭ꯔꯦꯁꯟꯒꯤ ꯐꯤꯁ ꯀꯩ ꯀꯩ ꯑꯩ ꯑꯗꯨꯝ ꯄꯨꯊꯣꯛꯑꯒ ꯄꯤꯈꯤ꯫ ꯑꯗꯨꯒ ꯂꯣꯏꯔꯛꯑ ꯃꯇꯨꯡꯗ ꯉꯁꯤꯗꯤ ꯑꯣꯅꯔꯦꯕꯜ ꯆꯤꯐ ꯃꯤꯅꯤꯁꯇꯔꯒꯤ ꯃꯅꯥꯛꯇ ꯂꯝ ꯂꯩꯔꯦꯅ ꯑꯩꯈꯣꯏ ꯍꯥꯏ꯫ ꯃꯃꯥꯡꯗꯁꯨ ꯑꯩꯈꯣꯏ ꯌꯦꯠꯅꯕ ꯃꯌꯥꯝ ꯑꯃ ꯂꯩꯔꯛꯈꯤ꯫ ꯍꯥꯏꯕꯗꯤ ꯗꯤꯕꯂꯞꯃꯦꯟ ꯈꯨꯗꯤꯡꯃꯛ ꯃꯤꯇꯩ ꯄꯥꯉꯜꯒꯤ ꯑꯦꯅꯤ ꯇꯧꯔꯛꯄꯁꯤ ꯂꯤꯂꯣꯡꯗꯇ ꯇꯧꯒꯗꯕ꯭ꯔꯥ ꯍꯥꯏꯅ꯫ ꯑꯗꯨꯕꯨ ꯑꯩꯈꯣꯏꯒꯤ ꯑꯣꯅꯔꯦꯕꯜ ꯆꯤꯐ ꯃꯤꯅꯤꯁꯇꯔꯅ ꯂꯤꯂꯣꯡꯗ ꯇꯧꯒꯗꯕꯅꯦꯅ ꯁꯣꯂꯤꯗ ꯁ꯭ꯇꯦꯟ ꯑꯃꯒ ꯌꯥꯎꯅꯅ ꯉꯁꯤ ꯇꯧꯔꯛꯄꯁꯦ, ꯃꯁꯤꯃꯗꯤ ꯑꯗꯨꯒ ꯀꯔꯤꯒꯤ ꯂꯤꯂꯣꯡꯗ ꯇꯧꯔꯛꯈ꯭ꯔꯤꯕꯅꯣ ꯍꯥꯏꯕꯗꯨꯃꯁꯨ, ꯂꯤꯂꯣꯡꯁꯤ ꯀꯅꯥꯒꯨꯝꯅ ꯈꯜꯂꯒꯅ ꯂꯤꯂꯣꯡꯗꯇ ꯑꯦꯅꯤ ꯃꯤꯇꯩ ꯄꯥꯉꯜꯒꯤ ꯗꯤꯕꯂꯞꯃꯦꯟꯁꯤ ꯇꯧꯋꯦ꯫ ꯑꯩꯈꯣꯏ ꯃꯤꯇꯩ ꯄꯥꯉꯜꯅ ꯇꯥꯔꯒ ꯂꯩꯔꯤꯕ, ꯈꯨꯟꯗꯥꯔꯒ ꯂꯩꯔꯤꯕ ꯑꯦꯅꯤ ꯀꯦꯟꯗ꯭ꯔ ꯃꯐꯝ ꯈꯨꯗꯤꯡꯃꯛꯇꯒꯤ ꯗꯤꯁꯇꯦꯟꯁ ꯍꯣꯠꯂꯒ ꯃꯈꯣꯏ ꯂꯥꯛꯀꯥꯟꯗ ꯀꯌꯥꯝ ꯊꯥꯞꯀꯦ, ꯀꯃꯥꯏꯅ ꯇꯧꯒꯦꯅ ꯌꯦꯡꯉꯀꯥꯟꯗ ꯂꯤꯂꯣꯡꯁꯦ ꯄꯔꯐꯦꯛꯂꯤ ꯑꯩꯈꯣꯏ ꯎꯁꯣꯏꯄꯣꯛꯄꯤꯁꯤꯗ ꯁꯦꯟꯇꯔ ꯑꯣꯏꯔꯒ ꯂꯩꯔꯝꯕꯅꯅꯦ ꯑꯩꯈꯣꯏꯅ ꯁꯥꯔꯤꯕꯁꯦ꯫ ꯑꯇꯣꯞꯄ ꯃꯐꯝꯗ ꯁꯥꯕ ꯌꯥꯗꯦꯅ ꯅꯠꯇꯦ꯫ ꯑꯗꯨꯅ ꯀꯅꯥꯒꯨꯝꯕꯁꯤꯡꯒꯤ ꯀꯣꯏꯁꯟ ꯑꯟꯁꯔ ꯃꯌꯥꯝ ꯑꯃ ꯑꯗꯨꯝꯕ ꯂꯥꯛꯄꯁꯤꯡꯗꯨ ꯁꯣꯁꯤꯌꯦꯜ ꯃꯤꯗꯤꯌꯥꯗ ꯀꯩꯗ ꯉꯥꯡꯅꯕꯗꯨ ꯌꯥꯔꯒꯗꯤ ꯇꯧꯕꯤꯒꯅꯨ, ꯑꯃꯁꯨꯡ ꯑꯐꯕ ꯄꯣꯠ ꯑꯃ ꯑꯣꯏꯍꯟꯅꯉꯥꯏ ꯍꯣꯠꯅꯕ ꯀꯥꯟꯗ ꯑꯩꯈꯣꯏ ꯄꯨꯝꯅꯃꯛꯀꯤ ꯗꯨꯋꯥ ꯌꯥꯎꯃꯤꯟꯅꯁꯤ ꯍꯥꯏꯕꯁꯤꯃ ꯑꯩ ꯍꯖ ꯍꯥꯎꯁꯀꯤ ꯃꯇꯥꯡꯗ ꯍꯥꯏꯖꯒꯦ꯫ ꯑꯗꯨꯒ ꯑꯩꯈꯣꯏꯒꯤ ꯏꯌꯥꯝꯕ ꯑꯕꯗꯨꯜ ꯅꯥꯁꯤꯔꯅ ꯀꯦꯟꯗ꯭ꯔꯒꯤ ꯃꯇꯥꯡꯗ ꯍꯥꯏꯔꯝꯕꯁꯦ ꯌꯥꯝꯗꯤ ꯆꯨꯝꯕ ꯄꯣꯠꯅꯤ꯫ ꯑꯗꯨꯕꯨ ꯔꯥꯖꯅꯤꯇꯤ ꯇꯧꯕꯅꯤꯅ ꯑꯩꯈꯣꯏ ꯈꯔ ꯍꯥꯏꯗꯣꯛ ꯍꯥꯏꯖꯤꯟ ꯇꯧꯗꯕ ꯌꯥꯗꯕꯒꯤ ꯈꯔꯕꯨꯗꯤ ꯍꯥꯏꯅꯩ꯫ ꯑꯗꯨꯒ ꯏꯌꯥꯝꯕꯅ ꯇꯧꯔꯝꯃꯤꯗꯨꯒ ꯆꯞ ꯃꯥꯟꯅꯅꯅꯤ ꯑꯩꯁꯨ ꯇꯧꯔꯤꯁꯦ꯫ ꯆꯤꯐ ꯃꯤꯅꯤꯁꯇꯔꯁꯨ ꯉꯁꯤ ꯌꯥꯎꯔꯤ꯫ ꯑꯩꯈꯣꯏ ꯑꯇꯧꯈꯣꯡ ꯃꯤꯅꯤ ꯗꯥꯝ ꯁꯥꯕ ꯀꯥꯟꯗ ꯑꯩ ꯃꯤ ꯑꯃꯈꯛꯇꯪ ꯑꯍꯜ ꯑꯃ ꯌꯥꯝ ꯊꯤꯅ ꯆꯩꯕꯒꯤ ꯄꯤꯛ ꯑꯞ ꯇꯧꯔꯨꯕꯅꯦ꯫ ꯑꯗꯣ ꯐꯥꯒꯗꯕ ꯃꯤꯅ ꯑꯃ, ꯑꯞꯂꯣꯗ ꯇꯧꯔꯛꯄꯅ ꯑꯃ, ꯑꯗꯨꯏꯗꯨꯒꯤ ꯇꯧꯕꯅꯦ꯫ ꯑꯗꯨꯗ ꯃꯌꯥꯝꯁꯤꯅ ꯄꯉꯥꯡ ꯉꯥꯡꯉꯛꯈꯤ꯫ ꯑꯁꯦꯡꯕꯗꯨ ꯑꯗꯨꯝ ꯈꯪꯒꯅꯤ, ꯉꯁꯤ ꯐꯥꯎꯗ ꯀꯔꯣꯔ 4 ꯁꯝꯊꯤꯡ ꯍꯦꯟꯅ ꯆꯪꯕꯁꯦ ꯁꯨꯞꯅꯒꯤ 60 ꯂꯥꯛꯇꯩ ꯍꯦꯟꯅ ꯀꯥꯏꯗ꯭ꯔꯤ꯫ ꯑꯗꯨ ꯁꯨꯕꯗꯤ ꯑꯣꯜꯃꯣꯁ ꯂꯣꯏꯔꯒ ꯊꯝꯃꯤꯕꯅꯦꯕ꯫ ꯏꯃꯥ ꯃꯥꯔꯀꯦꯠꯀꯤ ꯑꯣꯏꯁꯅꯨ ꯅꯠꯇ꯭ꯔꯒ ꯑꯦꯅꯤ ꯗꯤꯕꯂꯞꯃꯦꯟ ꯑꯃ ꯇꯧꯔꯛꯄꯁꯦ ꯂꯣꯏꯅ ꯄꯩꯁꯥ ꯐꯪꯕꯗꯤ ꯅꯠꯇꯦ꯫ ꯑꯗꯨꯃꯥꯏꯅ ꯉꯁꯤ ꯏꯌꯥꯝꯕꯅ ꯍꯥꯏꯈꯤꯕ ꯑꯗꯨꯃꯥꯏꯅ ꯀꯣꯏꯂꯥꯁ ꯊꯥꯕ ꯀꯥꯟꯗ ꯑꯩꯈꯣꯏ ꯑꯂꯤꯌꯥ ꯊꯣꯡꯗꯒꯤꯅ ꯗꯥꯝ ꯐꯥꯎꯒꯤ ꯊꯥꯔꯝꯕꯁꯦ ꯃꯆꯦꯠ ꯈꯔ ꯍꯥꯡꯗ ꯂꯩꯔꯝꯃꯤ꯫ ꯑꯩ ꯄꯣꯀꯦꯠꯇꯒꯤ ꯄꯨꯊꯣꯛꯑꯒ ꯑꯩ ꯍꯦꯛ ꯀꯥꯔꯛꯄꯒ ꯑꯗꯨꯃꯥꯏꯅ ꯃꯦꯟꯁꯤꯟꯕꯅꯤ꯫ ꯉꯁꯤꯁꯨ ꯗꯥꯝꯗꯒꯤ ꯅꯨꯡꯒꯩ ꯐꯥꯎꯁꯦ ꯋꯥꯔꯛ ꯄ꯭ꯔꯣꯒ꯭ꯔꯥꯝ ꯀꯩꯀꯩ ꯑꯃꯐꯥꯎ ꯌꯥꯎꯗ꯭ꯔꯤ꯫ ꯑꯗꯨꯒ ꯌꯥꯝ ꯏꯝꯄꯣꯔꯇꯦꯟ ꯑꯣꯏꯌꯦꯅ ꯑꯩ ꯄꯣꯀꯦꯠꯇꯒꯤ ꯄꯨꯊꯣꯛꯑꯒ ꯂꯥꯈ 40-50 ꯆꯪꯅ ꯑꯩ ꯍꯧꯖꯤꯛ ꯊꯥꯕ ꯂꯣꯏꯁꯤꯟꯅꯉꯥꯏ ꯍꯣꯠꯅꯔꯦ꯫ ꯑꯗꯨꯃꯥꯏꯅ ꯃꯌꯥꯝ ꯌꯥꯝ ꯗꯔꯀꯥꯔ ꯂꯩꯔꯤꯁꯦ ꯑꯩꯈꯣꯏ ꯂꯤꯂꯣꯡ ꯄ꯭ꯔꯖꯥ ꯌꯥꯝ ꯒ꯭ꯌꯥꯟ ꯇꯥꯕꯒꯤ ꯗꯔꯀꯥꯔ ꯑꯃ ꯂꯩ꯫ ꯍꯟꯗꯛꯇꯤ ꯈꯔ ꯚꯥꯏ ꯅꯁꯤꯔꯒ ꯑꯩꯒ ꯃꯔꯛ ꯃꯔꯛꯇ ꯄꯥꯎ ꯐꯥꯎꯅ ꯑꯗꯨꯝ ꯇꯧꯔꯒ ꯈꯔꯗꯤ ꯗꯤꯕꯂꯞꯃꯦꯟꯗ ꯑꯣꯏꯅ ꯎꯠꯂꯁꯦꯅ ꯀꯟꯅ ꯇꯧꯕꯅꯦ꯫ ꯑꯗꯨꯅ ꯃꯌꯥꯝ ꯌꯥꯔꯤꯕ ꯃꯈꯩ ꯑꯩꯈꯣꯏ ꯇ꯭ꯔꯥꯟꯁꯐꯣꯔꯃꯦꯁꯟ ꯑꯃ ꯂꯥꯛꯅꯉꯥꯏ, ꯑꯅꯧꯕ ꯂꯤꯂꯣꯡ ꯑꯃ ꯑꯣꯟꯊꯣꯛꯅꯉꯥꯏ ꯑꯩꯈꯣꯏꯒꯤ ꯃꯦꯟꯇꯦꯂꯤꯇꯤꯁꯦ ꯆꯦꯟꯖ ꯇꯧꯕꯒꯤ ꯗꯔꯀꯥꯔ ꯂꯩ꯫ ꯑꯩ ꯃꯇꯝ ꯈꯨꯗꯤꯡꯃꯛꯇ ꯁ꯭ꯇꯦꯖꯇ ꯍꯥꯏꯖꯕ, ꯂꯤꯗꯔꯁꯤꯡꯗꯤ ꯆꯠꯃꯤꯟꯅꯈꯤꯅꯤ, ꯋꯥꯀꯔ ꯃꯁꯦꯟꯗ ꯌꯥꯝꯅ ꯑꯇꯝꯅꯅ ꯈꯠꯅ ꯂꯥꯎꯅꯕ, ꯑꯣꯏꯗꯕ ꯄꯥꯗꯕ ꯁꯣꯁꯤꯌꯦꯜ ꯃꯤꯗꯤꯌꯥ ꯇꯧꯕꯁꯦ ꯇꯧꯕꯤꯒꯅꯨ ꯍꯥꯏꯅ ꯑꯌꯥꯝꯕ ꯃꯇꯝꯗ ꯑꯩ ꯑꯗꯨꯝ ꯔꯤꯀ꯭ꯋꯦꯁ ꯇꯧꯏ꯫ ꯑꯩꯈꯣꯏ ꯉꯁꯤꯗꯤ ꯐꯝꯃꯤꯟꯅꯔꯤꯁꯤꯅꯦ ꯚꯣꯠ ꯊꯦꯡꯅꯔꯒꯁꯨ꯫ ꯑꯗꯨꯅ ꯔꯥꯖꯅꯤꯇꯤꯒꯤ ꯑꯣꯏꯕ ꯑꯩꯒꯤ ꯑꯄꯥꯝꯕꯗꯨꯗ ꯚꯣꯠ ꯄꯤꯔꯒ ꯂꯣꯏꯔꯦ꯫ ꯃꯗꯨꯗ ꯄ꯭ꯔꯣꯄꯥꯒꯟꯗꯥ ꯇꯧꯅꯉꯥꯏ ꯍꯣꯠꯅꯕ ꯀꯥꯟꯗ ꯁꯣꯁꯤꯌꯦꯜ ꯃꯤꯗꯤꯌꯥꯗ ꯄꯪꯉꯥꯡ ꯉꯥꯡꯕꯁꯦ ꯑꯩ ꯑꯃꯨꯛꯀ ꯍꯟꯅꯁꯨ ꯑꯩ ꯃꯌꯥꯝꯗ ꯔꯤꯀ꯭ꯋꯦꯁ ꯇꯧꯒꯦ, ꯇꯧꯕꯤꯒꯅꯨ꯫ ꯑꯃꯁꯨꯡ ꯑꯐꯕ ꯈꯨꯗꯤꯡꯃꯛꯇ welcome ꯇꯧꯖꯒꯦ꯫ ꯗꯤꯕꯂꯞꯃꯦꯟ ꯇꯧꯔꯛꯇꯦ ꯈꯣꯠꯇꯦꯅ ꯑꯗꯨꯝꯕꯗ ꯇꯧꯔꯛꯄ ꯀꯥꯟꯗ ꯑꯩ ꯋꯥꯔꯝꯂꯤ welcome ꯇꯧꯖꯒꯦ꯫ ꯑꯗꯨꯒ ꯑꯣꯏꯗ ꯄꯥꯗꯕꯗ ꯑꯩꯈꯣꯏ ꯇꯧꯕꯁꯦ, ꯁꯣꯁꯤꯌꯦꯜ ꯃꯤꯗꯤꯌꯥꯁꯤ ꯄ꯭ꯔꯤꯊꯤꯕꯤ ꯄꯨꯝꯅꯃꯛꯅ ꯎꯔꯤꯕꯅꯤ, ꯌꯥꯔꯤꯕ ꯃꯈꯩ ꯇꯧꯍꯟꯅꯤꯡꯗꯦ꯫ ꯏꯌꯥꯝꯕ ꯅꯁꯤꯔꯅꯁꯨ ꯔꯤꯀ꯭ꯋꯦꯁ ꯇꯧꯔꯝꯃꯤꯗꯨꯅꯦ, ꯑꯩꯒꯤ ꯁꯄꯣꯔꯇꯔꯁꯤꯡ, ꯑꯩꯒꯤ ꯋꯥꯔꯀꯔꯁꯤꯡꯗꯁꯨ ꯑꯩ ꯌꯥꯔꯤꯕ ꯃꯈꯩ ꯇꯧꯕꯤꯒꯅꯨ ꯍꯥꯏꯕꯁꯦ ꯑꯩ ꯑꯃꯨꯛꯀ ꯍꯟꯅ ꯍꯥꯏꯔꯒ, ꯉꯁꯤ ꯑꯣꯅꯔꯦꯕꯜ ꯆꯤꯐ ꯃꯤꯅꯤꯁꯇꯔ ꯑꯃꯁꯨꯡ ꯏꯅꯤꯡꯊꯧ ꯑꯃꯁꯨꯡ ꯇꯌꯥꯏꯃ ꯈꯣꯏ ꯂꯥꯛꯄꯤꯗꯅ ꯉꯁꯤꯒꯤ ꯐꯪꯁꯟ ꯑꯁꯤꯗ ꯍꯖ ꯍꯥꯎꯁ ꯑꯁꯤꯕꯨ ꯃꯄꯨꯡ ꯐꯥꯍꯟꯅꯦꯅ ꯉꯁꯤ ꯐꯥꯎꯟꯗꯦꯁꯟ ꯁ꯭ꯇꯣꯟ ꯌꯨꯡꯕꯤꯕꯁꯤꯒꯤꯗꯃꯛ ꯑꯩ ꯍꯟꯅ ꯍꯟꯅ ꯑꯩ ꯊꯥꯒꯠꯆꯔꯤ ꯍꯥꯏꯕ ꯋꯥꯐꯝ ꯑꯁꯤ ꯍꯥꯏꯖꯔꯒ ꯃꯇꯥꯡ ꯑꯁꯤ ꯇꯦꯟꯁꯤꯟꯖꯔꯒꯦ꯫ ꯑꯁꯂꯥꯃꯨ ꯑꯂꯥꯏꯀꯨꯝ꯫